ꯑꯗꯨ ꯃꯌꯥꯝꯗ ꯋꯥ ꯑꯃ ꯍꯪꯖꯍꯧꯒꯦꯀꯣ ꯃꯌꯥꯝꯗ ꯍꯥꯏꯗꯤ ꯃꯌꯥꯝ ꯈꯇꯪ ꯍꯥꯏꯕꯤꯔꯛꯎ ꯁꯤꯁꯦ ꯌꯣꯡꯆꯥꯛꯁꯦ ꯑꯩꯅ ꯗꯦꯜꯂꯤꯗ ꯌꯣꯡꯆꯥꯛꯁꯦ ꯀꯩꯅꯣ ꯇꯧꯔꯒ ꯃꯅꯤꯄꯨꯔ ꯏꯆꯤꯟ ꯏꯅꯥꯎꯅꯗꯤ ꯌꯣꯡꯆꯥꯛꯁꯦ ꯀꯪꯍꯜꯂꯒ ꯃꯣꯏ ꯊꯝꯕꯗꯣ ꯀꯩꯁꯨꯝꯕ ꯌꯣꯡꯆꯥꯛꯇꯤ ꯃꯆꯨꯁꯨ ꯃꯥꯡꯗꯦ ꯃꯣꯏ ꯏꯔꯣꯟꯕꯒ ꯆꯥꯕꯗꯣ ꯀꯃꯥꯏꯅ ꯀꯩꯅꯣ ꯇꯧꯔꯒ ꯌꯣꯡꯆꯥꯛꯁꯦ ꯊꯝꯕ ꯌꯥꯏ ꯍꯥꯏꯁꯦ ꯈꯇꯪ ꯍꯥꯏꯕꯤꯔꯛꯎꯀꯣ ꯃꯌꯥꯝ ꯑꯩꯈꯣꯏ ꯍꯣꯖꯥꯏꯗꯅꯦꯕ ꯍꯣꯖꯥꯏꯗ ꯑꯩꯈꯣꯏꯒꯤ ꯖꯦꯅꯝꯁꯤ ꯌꯦꯡꯉꯣ ꯑꯩꯈꯣꯏ ꯑꯩꯅ ꯍꯥꯀꯨꯝ ꯂꯦꯡꯗꯣꯛꯑꯝꯕ ꯖꯦꯅꯝꯅꯦ ꯃꯥꯁꯤ ꯑꯩꯈꯣꯏꯗ ꯁꯤꯁꯦ ꯌꯦꯡꯅꯕ ꯊꯝꯕꯗꯣ ꯑꯗꯨꯅ ꯐꯖꯅ ꯁꯦꯝꯕꯤꯔꯝꯃꯦ ꯑꯩ ꯖꯦꯅꯝꯁꯦ ꯖꯦꯅꯝ ꯅꯥꯀꯨꯞꯄꯤ ꯐꯖꯗ꯭ꯔꯥ ꯃꯌꯥꯝ ꯌꯦꯡꯉꯣ ꯐꯖꯕꯅ ꯂꯧꯍꯣꯟ ꯍꯨꯟꯕ ꯑꯗꯨꯃꯥꯏꯅ ꯖꯦꯅꯝꯁꯦ ꯀꯨꯡꯅ ꯂꯩꯔꯝꯃꯦ ꯃꯌꯥꯝ ꯍꯪꯒꯥꯝ ꯌꯦꯡꯍꯜꯂꯛꯀꯦ ꯃꯥꯁꯤꯅ ꯊꯥꯔꯝꯃꯤ ꯍꯪꯒꯥꯝꯁꯦ ꯌꯦꯡꯉꯣ ꯍꯪꯒꯥꯝ ꯉꯥꯛꯇꯅꯤꯁꯦ ꯈꯨꯐꯖ ꯑꯃ ꯑꯩꯅ ꯍꯥꯀꯨꯝ ꯊꯥꯔꯝꯕ ꯄꯥꯟꯒ ꯌꯦꯡꯍꯜꯂꯛꯀꯦ ꯍꯣꯖꯥꯏꯗ ꯑꯩꯅ ꯊꯥꯔꯝꯕꯅꯦꯕ ꯁꯤꯒꯁꯨ ꯍꯪꯒꯥꯝ ꯂꯩꯌꯦꯕ ꯍꯪꯒꯥꯝ ꯁꯤꯒꯁꯨ ꯌꯦꯡꯉꯣ ꯁꯤ ꯍꯪꯒꯥꯝꯒꯁꯨ ꯌꯦꯡꯉꯣ ꯈꯨꯐꯖ ꯑꯃ ꯌꯦꯡꯉꯨꯁꯦ ꯈꯨꯐꯖ ꯑꯃ ꯑꯁ ꯈꯨꯐꯖ ꯑꯃ ꯌꯦꯡꯉꯣ ꯃꯌꯥꯝ ꯁꯤ ꯃꯣꯔꯣꯛ ꯄꯥꯝꯕꯤ ꯂꯩꯔꯦ ꯁꯤꯅ ꯂꯩ ꯄꯥꯝꯕꯤ ꯂꯩꯔꯦ ꯁꯤꯒ ꯃꯆꯥ ꯃꯆꯥꯁꯨ ꯊꯥꯔꯤ ꯑꯩꯅ ꯃꯌꯥꯝꯗ ꯌꯦꯡꯍꯜꯂꯛꯇꯣꯏꯁꯦ ꯑꯩꯅ ꯍꯥꯀꯨꯝ ꯄꯥꯂꯨ ꯀꯥꯕꯤ ꯊꯥꯔꯝꯕꯁꯨ ꯌꯦꯡꯍꯜꯂꯛꯀꯦꯀꯣ ꯁꯤꯅ ꯍꯪꯒꯥꯝ ꯄꯦꯔꯦ ꯑꯣꯏꯔꯦ ꯌꯦꯡꯉꯣ ꯁꯤ ꯍꯪꯒꯥꯝꯁꯨ ꯌꯦꯡꯉꯣ ꯃꯌꯥꯝ ꯈꯨꯐꯖ ꯑꯃ ꯁꯤꯒꯅ ꯖꯦꯟꯗꯦꯝ ꯉꯥꯛꯇ ꯁꯤꯒꯁꯨ ꯍꯪꯒꯥꯝ ꯂꯩ ꯑꯩ ꯄꯥꯝꯃꯦ ꯍꯥꯏꯅ ꯊꯥꯕꯤꯔꯝꯃꯦꯅꯦ ꯁꯤ ꯖꯦꯟꯗꯦꯝ ꯉꯥꯛꯇꯅꯤ ꯁꯤꯅ ꯍꯋꯥꯏ ꯀꯩꯅꯣꯅꯤ ꯃꯥꯏꯔꯦꯟꯅꯤꯀꯣ ꯁꯤ ꯃꯌꯥꯝ ꯁꯤ ꯑꯆꯧꯕ ꯄꯥꯂꯨ ꯀꯥꯕꯤꯁꯦ ꯑꯩ ꯍꯥꯀꯨꯝ ꯊꯥꯔꯝꯕꯅꯤꯁꯦ ꯁꯤꯅꯤ ꯂꯣꯇꯥ ꯍꯥꯏꯁꯦ ꯂꯣꯇꯥ ꯍꯥꯏꯁꯦ ꯁꯤꯁꯦ ꯌꯦꯡꯉꯣ ꯁꯤꯒ ꯑꯃꯨꯕꯁꯦ ꯑꯩꯅ ꯄꯥꯂꯨ ꯀꯥꯕꯤꯁꯦ ꯍꯥꯀꯨꯝ ꯊꯥꯔꯝꯕ ꯉꯥꯛꯇꯅꯦꯕ ꯁꯤꯒꯁꯨ ꯂꯩ ꯁꯤꯅ ꯄꯥꯟꯖꯥꯎꯗꯣ ꯑꯣꯏ ꯃꯥꯜꯂꯦ ꯑꯩꯅ ꯊꯥꯔꯝꯕ ꯉꯥꯛꯇꯅꯤ ꯁꯤꯁꯤꯡꯁꯦ ꯈꯨꯐꯖ ꯑꯃ ꯌꯦꯡꯉꯨꯁꯦ ꯁꯤ ꯁꯥꯡꯕꯒꯁꯦ ꯈꯨꯠꯁꯥꯡ ꯑꯃꯅꯤ ꯁꯦ ꯂꯣꯇꯥ ꯑꯩꯈꯣꯏꯅ ꯑꯁꯥꯝꯗ ꯂꯣꯇꯥ ꯍꯥꯏꯅꯩꯁꯦ ꯁꯤꯁꯤꯅꯦꯕ ꯄꯥꯟꯁꯦ ꯆꯣꯡꯊꯣꯔꯛꯄꯅꯦꯕ ꯁꯤꯅ ꯑꯁ ꯐꯖꯕꯅ ꯂꯣꯏꯔꯦꯍꯦ ꯄꯥꯂꯨ ꯀꯥꯕꯤꯒꯁꯦ ꯍꯪꯒꯥꯝꯁꯦ ꯈꯨꯐꯖ ꯑꯃ ꯍꯪꯒꯥꯝꯁꯦ ꯃꯔꯩ ꯇꯥꯔꯒ ꯃꯌꯥꯝ ꯁꯤꯅ ꯄꯨꯏ ꯁꯥꯛꯅꯤꯁꯦ ꯄꯨꯏ ꯁꯥꯛꯁꯨ ꯃꯥꯁꯤꯅ ꯊꯥꯔꯝꯃꯦ ꯃꯥꯁꯤ ꯍꯥꯏꯗꯤ ꯑꯩꯈꯣꯏ ꯌꯨꯝꯁꯦ ꯌꯦꯡꯅꯕ ꯊꯝꯕꯅꯦ ꯉꯁꯤꯁꯦ ꯉꯥꯁꯤꯡ ꯑꯣꯏꯅ ꯂꯩꯔꯦ ꯏꯂꯤꯁꯥꯅ ꯉꯔꯥꯡ ꯆꯥꯈꯤꯕꯅꯦ ꯏꯂꯤꯁꯥꯗ ꯑꯃꯨꯛ ꯆꯥꯅꯤꯡꯗꯔꯦꯅ ꯏꯂꯤꯁꯥꯗꯤ ꯌꯥꯝ ꯍꯥꯎꯔꯦꯕ ꯉꯥꯁꯤꯡꯒ ꯊꯣꯡꯅꯕ ꯑꯥꯂꯨ ꯑꯆꯧꯕ ꯑꯃ ꯂꯧꯔꯦ ꯑꯗꯩ ꯍꯋꯥꯏ ꯃꯔꯨ ꯂꯧꯔꯦ ꯀꯣꯂꯤ ꯍꯋꯥꯏ ꯃꯔꯨꯗꯣ ꯑꯗꯨꯒꯒꯤ ꯈꯥꯃꯦꯟ ꯑꯁꯤꯟꯕꯁꯦ ꯑꯅꯤꯈꯛ ꯂꯧꯔꯦ ꯅꯥꯀꯨꯞꯄꯤꯒ ꯌꯦꯅꯝꯒ ꯑꯁꯤꯒꯅ ꯉꯥꯁꯦ ꯇꯥꯎꯔꯤ ꯉꯥꯁꯤꯡꯁꯦ ꯌꯣꯡꯆꯥꯛꯁꯨ ꯑꯩꯅ ꯈꯣꯠꯂ ꯍꯥꯞꯄꯦ ꯉꯥ ꯊꯣꯡꯕꯗ ꯍꯥꯞꯅꯕ ꯌꯥꯏꯅ ꯁꯤꯒꯅ ꯑꯥꯂꯨ ꯀꯟꯅ ꯉꯧꯔꯤ ꯑꯥꯂꯨ ꯉꯧꯔꯤ ꯁꯤꯒꯅ ꯃꯔꯤꯟ ꯈꯥꯕ ꯀꯟꯅ ꯉꯧꯔꯤ ꯉꯥꯁꯤꯡ ꯊꯣꯡꯕꯁꯦ ꯂꯣꯏꯔꯦ ꯑꯩꯅ ꯐꯗꯤꯒꯣꯝꯁꯨ ꯊꯥꯛꯆꯟꯈꯔꯦ ꯃꯌꯥꯝ ꯄꯨꯝꯅꯃꯛ ꯏꯃꯥ ꯏꯟꯗꯣꯆꯥ ꯀꯀꯥ ꯏꯄꯜ ꯏꯆꯦ ꯏꯕꯨꯡ ꯏꯅꯦ ꯏꯅꯝꯃ ꯄꯨꯝꯅꯃꯛ ꯔꯦꯈꯥꯅ ꯈꯣꯏꯔꯝꯖꯔꯤ ꯍꯥꯟꯅꯗꯒꯤ ꯌꯦꯡꯕꯤꯔꯤꯕ ꯏꯆꯤꯟ ꯏꯅꯥꯎ ꯄꯨꯝꯅꯃꯛꯁꯨ ꯑꯅꯧꯕ ꯆꯪꯕꯤꯔꯛꯄ ꯏꯆꯤꯟ ꯏꯅꯥꯎ ꯄꯨꯝꯅꯃꯛꯁꯨ ꯏꯆꯥ ꯏꯁꯨ ꯏꯃꯧ ꯄꯨꯝꯅꯃꯛꯁꯨ ꯔꯦꯈꯥꯅ ꯊꯥꯒꯠꯆꯔꯤ ngasi anauba mukbang ama pura lae ngasi se kay ngano ngasinga ne ha kolibhai maru su jaure alu su jaure de jongchak su jaure ko ngasing thongba siga leire marin khangauba ma siga leire thina gajar se kay noni ko chambut tare ko adi chak ta dum ngale gajar se de chi jongchak ki chinju ma jaure achi meyam punamak lai gi hana kan lesse lagi cak hinjang jongchak sinju marin khaba lagi hana koramase ichina puna moji chamin narasi ko alji aine
ꯉꯥꯒ ꯂꯣꯏꯅ ꯉꯥꯁꯦ ꯃꯔꯨꯝ ꯈꯔꯁꯨ ꯌꯥꯎꯔꯦꯀꯣ ꯁꯤꯒ ꯂꯣꯏꯅꯅ ꯃꯌꯥꯝꯗ ꯏꯜꯂꯛꯇꯣꯏꯅꯦ ꯌꯣꯡꯆꯥꯛꯁꯤ ꯌꯥꯎꯍꯜꯂꯛꯀꯦ ꯌꯣꯡꯆꯥꯛꯁꯦ ꯃꯔꯨꯝꯕꯨꯗꯤ ꯐꯖꯅ ꯆꯪꯗ꯭ꯔꯤ ꯆꯥꯕꯕꯨꯗꯤ ꯑꯗꯨꯝ ꯌꯥꯔꯦꯀꯣ ꯏꯆꯤꯟ ꯏꯅꯥꯎ ꯄꯨꯝꯅꯃꯛ ꯍꯥꯏꯗꯤ ꯏꯃꯥ ꯏꯟꯗꯣꯆꯥ ꯀꯀꯥ ꯏꯄꯜ ꯏꯆꯦ ꯏꯕꯨꯡ ꯍꯥꯏꯗꯤ ꯏꯅꯦ ꯏꯆꯥ ꯏꯃꯧ ꯏꯁꯨ ꯄꯨꯝꯅꯃꯛ ꯔꯦꯈꯥꯅꯁꯦ ꯍꯥꯎꯕ꯭ꯔꯥ ꯌꯦꯡꯉꯣ ꯑꯝꯇ ꯍꯥꯎꯔꯦ ꯍꯥꯏꯔꯛꯎꯀꯣ ꯑꯗꯣ ꯃꯌꯥꯝꯗ ꯋꯥ ꯑꯃ ꯍꯪꯖꯍꯧꯒꯦꯀꯣ ꯃꯌꯥꯝꯗ ꯍꯥꯏꯗꯤ ꯃꯌꯥꯝ ꯈꯇꯪ ꯍꯥꯏꯕꯤꯔꯛꯎ ꯁꯤꯁꯦ ꯌꯣꯡꯆꯥꯛꯁꯦ ꯑꯩꯅ ꯗꯦꯜꯂꯤꯗ ꯌꯣꯡꯆꯥꯛꯁꯦ ꯀꯩꯅꯣ ꯇꯧꯔꯒ ꯃꯅꯤꯄꯨꯔ ꯏꯆꯤꯟ ꯏꯅꯥꯎꯅꯗꯤ ꯌꯣꯡꯆꯥꯛꯁꯦ ꯀꯪꯍꯜꯂꯒ ꯃꯣꯏ ꯊꯝꯕꯗꯣ ꯀꯩꯁꯨꯝꯕ ꯌꯣꯡꯆꯥꯛꯀꯤ ꯃꯆꯨꯁꯨ ꯃꯥꯡꯗꯦ ꯃꯣꯏ ꯏꯔꯣꯟꯕꯒ ꯆꯥꯕꯗꯣ ꯀꯃꯥꯏꯅ ꯀꯩꯅꯣ ꯇꯧꯔꯒ ꯌꯣꯡꯆꯥꯛꯁꯦ ꯊꯝꯕ ꯌꯥꯏ ꯍꯥꯏꯁꯦ ꯈꯇꯪ ꯍꯥꯏꯕꯤꯔꯛꯎꯀꯣ ꯑꯗꯨ ꯆꯥꯔꯁꯦ ꯑꯩꯁꯦ ꯌꯣꯡꯆꯥꯛꯇꯤ ꯂꯩꯔꯦꯕ ꯌꯣꯡꯆꯥꯛ ꯃꯌꯥꯝ ꯂꯩꯔꯦ ꯁꯤꯁꯦ ꯀꯃꯥꯏꯅ ꯇꯧꯗꯣꯏꯅꯣ ꯑꯩꯁꯨ ꯈꯪꯗꯦ ꯁꯤ ꯃꯔꯨꯅꯤ ꯃꯔꯨ ꯍꯥꯞꯅꯕ ꯍꯥꯎꯕ꯭ꯔꯥ ꯆꯦꯡꯁꯦ ꯍꯥꯎꯋꯦ ꯁꯤꯅ ꯀꯩꯅꯣ ꯌꯣꯡꯆꯥꯛ ꯁꯤꯡꯖꯨ ꯉꯁꯤꯗꯤ ꯀꯣꯠꯅꯕꯩꯒ ꯂꯧꯔꯛꯇ꯭ꯔꯦ ꯉꯁꯤ ꯀꯩꯊꯦꯜꯁꯨ ꯆꯠꯂꯨꯔꯦ ꯕꯖꯥꯔꯁꯨ ꯆꯠꯂꯨꯔꯦꯕ ꯉꯥ ꯃꯔꯨꯝꯅꯤꯁꯦ ꯁꯤ ꯌꯣꯡꯆꯥꯛ yongchaknya jam hal mayam ngasidi ꯑꯩꯈꯣꯏꯒꯤꯅꯦ ꯍꯤꯡꯒꯣꯜꯒꯤ ꯀꯔꯤ ꯀꯔꯤ ꯀꯩꯅꯣ ꯂꯩꯗꯣ ꯉꯁꯤꯗꯤ ꯚꯤꯗꯤꯑꯣ ꯑꯗꯨꯝ ꯑꯩ ꯍꯥꯞꯄꯛꯀꯦ ꯑꯩꯈꯣꯏꯒꯤ ꯅꯥꯀꯨꯞꯄꯤꯒ ꯌꯥꯝ ꯐꯔꯝꯃꯦ ꯃꯥꯁꯤ ꯍꯥꯏꯗꯤ ꯑꯩꯈꯣꯏ ꯌꯨꯝꯁꯦ ꯌꯦꯡꯅꯕ ꯑꯩꯈꯣꯏꯅ ꯊꯝꯕꯅꯦ ꯑꯗꯨꯅ ꯍꯪꯒꯥꯝꯒ ꯊꯥꯔꯝꯕ ꯌꯥꯝ ꯐꯔꯝꯃꯦ ꯑꯩꯅ ꯄꯥꯂꯨ ꯀꯥꯕꯤꯒ ꯍꯥꯀꯨꯝ ꯊꯥꯈꯤꯕꯗꯣ ꯑꯗꯨ ꯂꯩꯔꯝꯃꯦꯕ ꯌꯥꯝ ꯐꯖꯩ ꯃꯔꯤꯡ ꯈꯥꯡꯉꯕ ꯑꯩꯒꯤ ꯚꯤꯗꯤꯑꯣꯁꯦ ꯃꯇꯝ ꯍꯥꯏꯗꯤ ꯑꯩꯒꯤ ꯄꯨꯡ 4ꯗ ꯍꯥꯞꯄ ꯉꯝꯗ꯭ꯔꯦꯀꯣ ꯑꯩ ꯗꯤꯜꯂꯤ ꯆꯠꯂꯒ ꯑꯗꯨꯝ ꯍꯥꯞꯄꯒ ꯅꯦꯠꯀꯤ ꯄ꯭ꯔꯣꯕ꯭ꯂꯦꯝ ꯂꯩꯅꯅ ꯑꯩ ꯈꯜꯂꯤꯕ ꯑꯩꯒꯤ ꯁꯤꯝꯁꯦ ꯗꯤꯜꯂꯤꯒꯤ ꯑꯣꯏꯗꯨ ꯇꯧꯋꯤꯔꯥ ꯈꯪꯗꯦ ꯔꯣꯃꯤꯡꯗꯁꯨ ꯎꯗꯦꯕ yongchakꯁꯦ ꯈꯔꯗꯤ ꯁꯤꯡꯖꯨꯒꯤꯗꯩ ꯈꯔ ꯀꯜꯂꯦ ꯑꯩꯁꯨ ꯄꯥꯝꯖꯕꯅꯤꯅ ꯍꯥꯎꯋꯦꯕ ꯑꯩꯒꯤ ꯏꯄꯨꯔꯣꯏꯕ ꯅꯥꯀꯟꯗ ꯆꯥꯔꯦ
Sama na krek-krek lang. Sa tulog mapan tu ne ko jum je tulog mapan ne ba. Kadun jam lang ko jo kram mapun tu dong. Mấy thằng làm hờ hát không berapa cuma tak bisaคุดกันได้เลยนะหลวงตาแค่หลวงตาขดไปเลยนะคุดกับช่างไงคุดินกับไอ้ที่เล่นในบูเลยเราเนี่ยกว่าคุดเพลงใหญ่คุดินเพลงเลยนะhai chúng ta cùng dưới á hảo đây mà chỉ đem mấy trà là mấy bún sama na kolok lah bener juga gajah gegrok lah bener aku ambil je gajah cahaya selesai
ꯒꯥꯖꯔꯁꯦ ꯑꯩꯒꯤ ꯑꯉꯥꯟꯕꯅꯦ ꯑꯩꯗꯤ ꯑꯉꯥꯟꯕꯅꯤꯀꯣ ꯀ꯭ꯔꯣꯛ ꯀ꯭ꯔꯣꯛ ꯂꯥꯎꯁꯦ ꯑꯩꯒꯤ ꯏꯄꯨꯔꯣꯏꯕ ꯆꯥꯔꯦ ꯌꯥꯝꯅ ꯍꯥꯎꯈ꯭ꯔꯦ ꯉꯁꯤꯒꯤ ꯀꯩꯅꯣꯁꯦ ꯉꯥꯁꯤꯡ ꯊꯣꯡꯕꯁꯦ ꯌꯣꯡꯆꯥꯛꯀ ꯍꯋꯥꯏ ꯀꯣꯂꯤ ꯍꯋꯥꯏꯒꯗꯣ ꯍꯥꯞꯄꯒ ꯑꯂꯨ ꯇꯧꯅ ꯊꯣꯡꯕ ꯌꯥꯝ ꯍꯥꯎꯈ꯭ꯔꯦ ꯌꯣꯡꯆꯥꯛ ꯁꯤꯡꯖꯨꯗꯨꯅ ꯈꯨꯍꯥꯎ ꯑꯃ ꯑꯗꯩ ꯃꯔꯤꯟ ꯈꯥꯕꯅ ꯈꯨꯍꯥꯎ ꯑꯃ ꯌꯥꯝ ꯍꯥꯎꯈ꯭ꯔꯦ ꯉꯁꯤꯗꯤ ꯃꯩ ꯇꯥꯈ꯭ꯔꯦ ꯌꯥꯝ ꯍꯥꯎꯈ꯭ꯔꯦ ꯑꯩꯈꯣꯏ ꯏꯄꯨꯔꯣꯏꯕꯁꯨ ꯅꯥꯀꯟꯗ ꯒ꯭ꯔꯧ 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 ꯁꯥꯏꯗꯅ ꯈꯨꯍꯥꯎ ꯑꯃ ꯇꯥꯈ꯭ꯔꯦ ꯑꯩꯒꯤ ꯚꯤꯗꯤꯑꯣꯁꯦ ꯑꯅꯧꯕ ꯏꯆꯤꯟ ꯏꯅꯥꯎꯅ ꯌꯦꯡꯕꯤꯔꯁꯨ ꯁꯕꯁꯀ꯭ꯔꯥꯏꯕ ꯂꯥꯏꯛ ꯁꯤꯌꯔ ꯇꯧꯁꯟꯕꯤꯔꯝꯃꯣ ꯃꯊꯪ ꯑꯍꯥꯎꯕ ꯑꯃ ꯊꯣꯡꯉꯒꯦ ꯑꯍꯥꯎꯕ ꯑꯃ ꯆꯥꯔꯛꯑꯒꯦ ꯉꯁꯤꯒꯤ ꯅꯦꯠꯋꯥꯔꯛꯀꯤ ꯄ꯭ꯔꯣꯕ꯭ꯂꯦꯝꯗꯒꯤ ꯚꯤꯗꯤꯑꯣꯁꯦ ꯃꯇꯝ ꯅꯥꯏꯅ ꯍꯥꯞꯄ ꯉꯝꯗꯦ ꯃꯌꯥꯝ ꯈꯪꯕꯤꯒꯅꯤꯀꯣ ꯉꯁꯤꯒꯤꯗꯤ ꯁꯤꯒ ꯊꯝꯃꯦ ꯕꯥꯏ